ꯍꯥꯏ ꯃꯌꯥꯝ꯫ ꯉꯁꯤꯗꯤ ꯌꯨꯝꯗ ꯆꯠꯎꯒꯦ, ꯀꯣꯏꯊꯣꯛꯎꯈꯤꯒꯦ꯫ ꯘꯔꯤꯁꯤꯅ ꯈꯨꯁꯤ ꯁꯤꯕ ꯇꯟꯕꯒꯤ ꯁꯤꯖꯟꯒꯦ꯫ ꯑꯉꯥꯡ ꯀꯩꯅꯣ ꯐꯔꯛ ꯇꯥꯏꯌꯦꯕ, ꯑꯉꯥꯡꯗ ꯌꯥꯝ ꯈꯣꯠꯂꯦ꯫ ꯁꯤꯔꯦ, ꯑꯩꯈꯣꯏ ꯁꯥꯏꯅ ꯒꯤꯐ ꯄꯤꯔꯛꯈꯤꯕꯅꯦ꯫ ꯁꯝ ꯍꯥꯠꯇꯣꯛꯈꯤꯒꯦ꯫ ꯁꯝ ꯍꯥꯠꯇꯣꯛꯑꯕ ꯃꯇꯨꯡꯗ ꯊꯤꯜꯍꯜꯂꯒꯦ꯫ ꯑꯩꯈꯣꯏ ꯆꯦꯗꯤ ꯂꯥꯛꯑꯣꯏ ꯍꯥꯏꯔꯒ ꯉꯁꯥꯏꯅ ꯂꯥꯛꯈ꯭ꯔꯦ꯫ ꯃꯇꯦꯛ ꯃꯇꯦꯛ ꯈꯔ ꯈꯔ ꯍꯥꯞꯆꯔꯛꯀꯦ, ꯑꯗꯨꯒ ꯀꯩꯅꯣ ꯇꯧꯒꯦ, ꯐꯨꯜ ꯑꯣꯏꯅꯗꯤ ꯍꯥꯞꯄꯔꯣꯏꯒꯦ꯫ ꯑꯩꯈꯣꯏꯅ ꯀꯩ ꯇꯧꯕ ꯈꯣꯠꯄꯗꯣ ꯈꯔ ꯈꯔ ꯃꯇꯦꯛ ꯃꯇꯦꯛ ꯌꯦꯡꯉꯒ ꯍꯥꯞꯆꯔꯛꯑꯒꯦ꯫ ꯀꯣꯛ ꯇꯨꯝꯊꯣꯛꯎꯕꯒꯤ꯫ ꯑꯆꯝꯕ ꯁꯦꯠꯂꯒ ꯆꯠꯂꯗꯤ ꯌꯥꯝ ꯀꯦꯕ ꯍꯩꯇꯦ꯫ ꯁꯥꯔꯀꯥꯟꯁꯤꯗ꯫ ꯄꯣꯠ ꯂꯩꯕ ꯂꯣꯏꯔꯦ꯫ ꯑꯗꯨꯒ ꯍꯧꯖꯤꯛ ꯆꯠꯂꯒꯦ ꯂꯝꯕꯤ꯫ ꯏꯅꯥꯎꯄꯥꯅ ꯊꯤꯟꯕꯤꯔꯦ ꯉꯁꯤꯗꯤ꯫ ꯑꯗꯨꯝ ꯊꯤꯟꯕꯤꯗꯀꯣ꯫ ꯉꯁꯤ ꯍꯥꯏꯕ ꯑꯃ ꯂꯩꯇꯦ꯫ ꯍꯣꯏ, ꯏꯃꯥ, ꯒꯥꯔꯤꯁꯦ꯫ ꯁꯥꯏ ꯂꯝꯕꯤ꯫ ꯀꯩ ꯂꯝ ꯃꯥꯜꯂꯤ ꯉꯁꯤ ꯑꯩꯅ ꯆꯠꯂꯤꯕꯁꯦ? ꯇꯣꯟ ꯇꯣꯟ, ꯇꯣꯟ ꯇꯣꯟ꯫ ꯒꯗ꯭ꯔꯛ꯫ ꯒꯥꯔꯤ ꯑꯆꯧꯕ ꯂꯩꯖꯗꯕ ꯑꯩꯈꯣꯏꯁꯦ ꯋꯥꯏꯅꯦꯀꯣ꯫ ꯆꯥꯁꯤꯒ ꯒꯥꯔꯤ ꯐꯣꯟꯁꯤꯒ꯫ ꯑꯩꯗꯤ ꯀꯦꯃꯦꯔꯥꯗꯁꯨ ꯎꯕ꯫ ꯌꯨꯝ ꯌꯧꯔꯦ꯫ ꯌꯨꯝ ꯌꯧꯔꯦ꯫ ꯑꯩꯈꯣꯏ ꯆꯦꯁꯨ ꯂꯩꯔꯝꯃꯦ꯫ ꯏꯟꯖꯥꯡ ꯊꯣꯡꯗꯨꯅ ꯂꯩꯔꯝꯃꯦ꯫ ꯅꯥꯎꯕ ꯃꯩꯒꯤ ꯃꯆꯤꯟ ꯇꯨꯝꯕꯁꯤ ꯌꯥꯅꯤꯡꯕ꯭ꯔꯥ? ꯆꯤꯆꯦ, ꯁꯤ ꯏꯟꯖꯥꯡ ꯊꯣꯡꯉꯤꯁꯦ ꯌꯦꯡꯒꯦ ꯃꯁꯥ꯫ ꯐꯤꯗꯣ ꯊꯧꯒꯥꯏꯅꯤ, ꯑꯗꯨꯋꯥꯏꯗ ꯐ ꯐ ꯐ ꯐ ꯍꯥꯏꯅꯨ꯫ ꯍꯥ? ꯈꯥꯕꯩꯗꯣ ꯌꯦꯡꯉꯨꯅꯦ, ꯑꯩ ꯈꯨꯖꯤꯅꯦ ꯌꯦꯡꯉꯨꯅꯦ꯫ ꯁꯤ ꯈꯨꯖꯤꯁꯦ ꯁꯥꯊꯤ ꯌꯥꯝ ꯀꯩꯅꯣ ꯇꯧꯗꯕ꯫ ꯏꯁ, ꯐꯣꯟ ꯃꯃꯥꯡ ꯊꯣꯛꯇꯧꯔꯦ ꯀꯥꯏꯅꯒ ꯌꯦꯡꯉ ꯅꯣꯛꯑꯦ꯫ ꯉꯥ, ꯍꯥꯡꯇꯣ꯫ ꯑꯦ, ꯃꯆꯨꯒ ꯀꯩꯀꯥ ꯑꯃ ꯊꯥꯛꯇ꯭ꯔꯤꯅ? ꯊꯥꯛꯇ ꯉꯥꯏꯔꯤꯌꯦ꯫ ꯍꯧꯔꯝꯗ ꯉꯥꯏꯔꯤ꯫ ꯌꯥꯝ ꯌꯥꯝꯃꯦ꯫ ꯀꯦꯖꯤ ꯀꯌꯥ? ꯀꯦꯖꯤꯒ ꯈꯪꯗꯦꯗ, ꯉꯥꯅꯨ ꯑꯅꯤꯅꯤ꯫ ꯐꯖꯔꯦ, ꯐꯖꯔꯦ꯫ ꯐꯣꯟꯗꯗꯤ ꯀꯦꯃꯦꯔꯥ ꯐꯖꯅ ꯎꯔꯝꯃꯦ꯫ ꯍꯥꯞꯇꯣꯏꯔꯥ? ꯁꯤꯒ ꯂꯣꯏ ꯀꯣꯏꯌꯦ ꯀꯣꯏꯌꯦ ꯌꯦꯁꯪ ꯈꯣꯕꯥꯜ ꯂꯥꯎꯔꯣ꯫ ꯃꯥꯏ ꯐꯨꯠꯂ ꯆꯥꯍꯧꯕꯅꯦ꯫ ꯑꯩꯈꯣꯏ ꯉꯥꯅꯨ ꯆꯥꯗꯕꯤꯒꯤ ꯃꯐꯩ꯫ ꯑꯩꯈꯣꯏ ꯃꯥꯗꯔ꯫ ꯏꯆꯟꯅꯨꯄꯤꯒꯤ ꯃꯃꯥ꯫ ꯑꯌꯥ, ꯑꯐꯨꯛꯄꯤꯗꯣ ꯃꯃꯥ, ꯑꯍꯧꯕꯤꯗꯣ? ꯑꯌꯥ꯫ ꯆꯦ ꯊꯣꯏꯊꯣꯏꯗ ꯇꯨ ꯅꯣꯏ ꯅꯅꯦꯅ ꯄꯤꯔꯛꯏꯅꯦ꯫ ꯌꯣꯡꯆꯥꯛ ꯃꯔꯨ ꯀꯟꯅ ꯈꯣꯛꯆꯔꯤ꯫ ꯑꯉꯧꯕ, ꯁꯤꯅ ꯑꯉꯧꯕ꯫ ꯑꯉꯧꯕꯁꯤ ꯑꯩ ꯍꯧꯖꯤꯛ ꯃꯥꯔꯤꯕ ꯌꯥꯅꯤ꯫ ꯑꯩꯒꯤ ꯄꯣꯠꯁꯤ ꯂꯩꯔꯦ꯫ ꯁꯤ ꯀꯔꯤ ꯄꯣꯠꯅꯣ ꯍꯥꯏꯕꯤꯔꯝꯃꯣ ꯃꯌꯥꯝ꯫ ꯃꯊꯨꯟ꯫ ꯃꯁꯤ ꯅꯨꯄꯤꯁꯤꯗꯤ ꯃꯤꯅ ꯍꯥꯏꯍꯟꯒꯦ ꯇꯧꯔꯒ꯫ ꯁꯤꯗ ꯐꯝꯃ ꯂꯩꯌꯣ ꯇꯨꯃꯤꯟꯅ꯫ ꯀꯣꯏꯆꯠ, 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 ꯀꯣꯏꯆꯠ ꯆꯠꯂꯦ꯫ ꯃꯔꯦꯡ ꯃꯔꯦꯡ꯫ Happy anniversary, Sheetal. ꯁꯦ, ꯐꯣꯇꯣ ꯑꯝꯇ ꯀꯥꯞꯄꯣ ꯂꯥꯛꯑꯣ, ꯁꯦ ꯂꯣꯏꯁꯤꯜꯂꯁꯤ ꯂꯥꯛꯑꯣ꯫ ꯀꯥꯏꯁꯤ ꯂꯥꯛꯑꯣꯀꯣ꯫ ꯑꯩꯈꯣꯏ ꯆꯦꯄꯤ꯫ ꯁꯦ, ꯏꯆꯟꯅꯨꯄꯤ, ꯏꯆꯟꯅꯨꯄꯤ꯫ ꯍꯥ? ꯑꯉꯥꯡꯒ, ꯑꯉꯥꯡꯒ꯫ ꯕꯨꯅꯣ, ꯂꯝ ꯍꯦꯟꯒꯅꯣ, ꯍꯣꯔꯦꯟ ꯆꯥꯛ ꯃꯥꯃꯅ ꯅꯪꯒꯤ ꯌꯥꯝ ꯄꯤꯗꯣꯏꯅꯤ꯫ ꯂꯣꯏ ꯆꯥꯎꯕ ꯀꯛꯈꯤꯗꯣꯏꯅꯦꯕ꯫ ꯑꯕꯦꯝ ꯅꯪꯕꯣ ꯁꯣꯏꯅ ꯀꯛꯀꯗꯧꯔꯕꯅꯦ, ꯔꯦꯗꯤꯅꯦ꯫ ꯊꯣꯏ ꯐꯨꯔꯤꯠ ꯂꯤꯠꯁꯜꯂꯣ꯫ ꯑꯃꯅ ꯁꯪꯉꯒ ꯂꯩꯔꯤ ꯑꯉꯥꯡ ꯑꯁꯤꯗꯤ꯫ ꯑꯩꯈꯣꯏ ꯆꯦꯁꯦ ꯃꯥꯒꯤꯗꯨ ꯃꯉꯥꯏꯔꯦ ꯌꯦꯡꯉꯣ, ꯐꯅꯦꯛꯀ ꯁꯤꯟ ꯇꯧꯔꯛꯏꯁꯤꯗꯤ꯫ ꯑꯩ ꯁꯤꯔꯦ꯫ ꯏꯁ, ꯃꯃꯥꯏꯒꯁꯦ ꯌꯦꯡꯉꯣ꯫ ꯋꯥ, ꯉꯛꯁꯪ ꯉꯥꯡꯕ ꯑꯃ ꯅꯞꯄꯦ, ꯉꯛꯁꯪ ꯉꯥꯡꯕ ꯑꯃ ꯁꯪꯉꯦ꯫ ꯌꯥ꯫ ꯀꯦꯒꯦ ꯇꯧꯅꯦ, ꯊꯤꯃꯟꯗꯅ꯫ ꯀꯔꯤꯅꯣ ꯅꯪꯒꯤꯗꯣ? ꯀꯔꯤꯅꯣ? ꯀꯥꯏꯗꯅꯣ? ꯅꯪ ꯅꯪꯒꯤꯗꯣ ꯀꯥꯏꯗꯅꯣ ꯍꯥꯏꯔꯛꯑꯣ꯫ ꯀꯗꯥꯏꯗꯅꯣ? ꯆꯨꯝꯅꯒꯤ ꯚꯤꯗꯤꯑꯣꯔꯥ, ꯌꯨꯇꯨꯕꯂꯥ? ꯚꯤꯗꯤꯑꯣꯅꯦ ꯀꯩꯅꯣ꯫ ꯁꯪꯁꯥꯔ ꯌꯧꯗꯣꯏꯔꯣ ꯅꯪꯒꯤꯁꯦ? ꯋꯥꯎ꯫ ꯐꯖꯩꯀꯣ꯫ ꯀꯦꯛ ꯏꯟꯅꯔꯤ꯫ ꯑꯩꯗꯤ ꯏꯟꯕꯤꯒꯦ ꯍꯥꯏꯔꯛꯇꯦ꯫ ꯗꯥꯕꯣꯏꯗꯤ ꯀꯃꯥꯏꯅ ꯏꯟꯗꯣꯔꯤꯒꯦ? ꯉꯔꯥꯡꯒꯤ ꯃꯇꯩꯒ ꯖꯥꯗꯨ ꯁꯥꯟꯅꯕꯗ ꯑꯩꯗꯤ ꯏꯟꯕꯤꯔꯛꯇꯦ꯫ ꯇꯪꯈꯥꯏ ꯑꯃ ꯑꯗꯨꯝ ꯄꯥꯏꯔꯣ꯫ ꯁꯤ ꯀꯩꯗꯧꯔꯒꯦ? ꯑꯩ ꯏꯜꯂꯣꯏꯗ꯭ꯔꯣ? ꯑꯗꯨꯃꯥꯏꯅ ꯃꯤ ꯑꯃꯃꯝꯗ ꯇꯪꯈꯥꯏ ꯇꯪꯈꯥꯏ ꯄꯤꯔꯗꯤ ꯂꯩꯔꯔꯣꯏ꯫ ꯑꯩ ꯏꯜꯂꯣ꯫ ꯌꯥꯔꯦ, ꯆꯣ꯫ ꯌꯥꯔꯦ, ꯉꯁꯥꯏ ꯆꯠꯂꯣ꯫ ꯑꯩ ꯏꯜꯂꯣ, ꯑꯩ ꯏꯜꯂꯣ꯫ ꯌꯥꯔꯦ, ꯏꯟꯊꯣꯛꯈ꯭ꯔꯣ, ꯑꯕꯦꯝ ꯆꯠꯂꯣ, ꯄꯤꯈ꯭ꯔꯣ꯫ ꯄꯥꯏꯈ꯭ꯔꯦ ꯍꯥꯏꯕꯅꯦ꯫ ꯆꯦꯆꯥ, ꯑꯩ ꯄꯤꯈ꯭ꯔꯣ ꯍꯥꯏꯕꯅꯦ꯫ ꯆꯠꯂꯣ, ꯆꯤꯆꯦꯒꯤ ꯃꯆꯦ ꯄꯤꯈ꯭ꯔꯣ, ꯆꯦꯆꯥ, ꯆꯠꯂꯣ꯫ ꯆꯦꯆꯥ ꯑꯣꯏꯅꯒ ꯂꯧꯋꯤꯗ꯫ ꯃꯆꯦ, ꯃꯆꯦ꯫ ꯈꯔꯒ ꯃꯨꯖꯕꯅꯤꯅ ꯑꯩꯈꯣꯏꯗꯤ ꯃꯨꯀꯥ ꯀꯥꯖꯔꯦ ꯍꯥꯏꯖꯔꯤꯕ꯫ ꯑꯗꯣ ꯆꯥꯕꯗꯤ ꯎꯠꯆꯗ꯭ꯔꯦ, ꯆꯥꯕꯗꯣ ꯎꯠꯄꯒꯤ ꯀꯩꯅꯣꯗꯣ, ꯇꯥꯏꯃꯤꯡꯗꯣ ꯐꯪꯗ꯭ꯔꯦꯕ꯫ ꯆꯥꯔꯁꯦ, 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 ꯆꯥꯔꯁꯦꯅ ꯑꯩꯈꯣꯏ ꯃꯤ ꯃꯌꯥꯝ ꯌꯥꯝꯕꯒꯤꯀꯣ, ꯂꯨꯈꯥꯛ ꯐꯦꯡꯕꯁꯦ ꯎꯠꯆꯔꯒ, ꯂꯨꯈꯥꯛ ꯐꯦꯡꯕꯁꯦ ꯑꯣꯏꯅ ꯎꯠꯆꯔꯛꯑꯒꯦ ꯃꯌꯥꯝ꯫ ꯂꯨꯈꯥꯛꯁꯦ ꯌꯥꯝ ꯌꯥꯝꯃꯤꯀꯣ ꯃꯌꯥꯝ꯫ ꯃꯌꯥꯝ, ꯃꯌꯥꯝ꯫ ꯇꯝꯕꯤ꯫ ꯈꯨꯌꯥꯝꯁꯨ꯫ ꯁꯤꯔꯦ꯫ ꯍꯥꯞꯅꯕ ꯄꯨꯊꯣꯔꯛꯑꯣ꯫ ꯁꯤꯅ ꯑꯩꯈꯣꯏꯒꯤ ꯇꯥꯡ ꯇꯥꯡꯒꯤ ꯇꯥꯡ ꯇꯥꯡ ꯁꯦꯠꯂꯤꯗꯨꯕꯨ ꯀꯅꯥꯅ ꯍꯥꯏꯔꯛꯇꯧꯔꯤꯒꯦ? ꯑꯉꯥꯡꯗꯕꯣ꯫ ꯁꯦꯁ꯫ ꯑꯗꯣ ꯃꯌꯥꯝ, ꯑꯩꯈꯣꯏꯅ ꯑꯃꯨꯛ ꯐꯝꯃꯒ ꯆꯥꯕ ꯊꯛꯄ ꯀꯔꯤ ꯀꯔꯤ ꯈꯨꯠꯀꯁꯦ ꯍꯥꯝꯗ꯭ꯔꯤ꯫ ꯆꯍꯤ ꯑꯃ ꯆꯪꯉꯦꯕ ꯆꯥꯕꯗ꯫ ꯊꯦꯡꯉꯦ꯫ ꯑꯗꯣ ꯉꯥꯏꯍꯥꯛ ꯂꯩꯔꯒ ꯑꯃꯨꯛ ꯅꯝꯃꯁꯦ꯫ ꯂꯨꯈꯥꯛꯁꯦ ꯑꯃꯨꯛ ꯂꯣꯏꯁꯤꯟꯖꯈꯤꯒꯦ꯫ ꯁꯦꯁ, ꯑꯩꯅꯒ ꯌꯥꯝ ꯇꯧ꯫